ꯆꯠꯂꯨꯔꯦ ꯑꯩ ꯃꯅꯤꯄꯨꯔꯒꯤ ꯃꯐꯝ ꯀꯌꯥ ꯀꯌꯥꯗ ꯑꯗꯣ ꯃꯁꯛ ꯃꯇꯧ ꯐꯖꯔꯕꯤ ꯃꯩꯇꯩ ꯏꯆꯤꯟꯅꯥꯎ ꯀꯌꯥ ꯊꯦꯡꯅꯔꯦ ꯑꯗꯨꯒ ꯑꯩꯅ ꯈꯣꯏꯗꯥꯖꯕꯤ ꯑꯗꯨꯗꯤ ꯊꯦꯡꯅꯔꯛꯈꯤꯗꯦ ꯑꯗꯨꯒ ꯑꯩꯅ ꯖꯒꯥ ꯑꯃꯗ ꯆꯠꯂꯦ ꯑꯗꯨꯗ ꯑꯃ ꯊꯦꯡꯅꯔꯛꯈꯤ ꯃꯩꯇꯩ ꯏꯆꯤꯟꯅꯥꯎ ꯑꯃꯒꯤ ꯃꯒꯨꯟ ꯆꯞ ꯆꯥꯅ ꯌꯥꯎꯋꯦ ꯃꯥ ꯑꯩꯒꯤ ꯊꯃꯣꯏꯅ ꯃꯥꯕꯨ ꯈꯣꯏꯗꯥꯔꯨꯔꯦ ꯑꯇꯣꯞꯄ ꯃꯁꯛ ꯐꯖꯕꯤ ꯀꯌꯥꯒ ꯊꯦꯡꯅꯔꯛꯄꯒ ꯃꯥꯒ ꯊꯦꯡꯅꯈꯤꯕ ꯃꯥꯟꯅꯗꯦ ꯃꯥꯗꯤ ꯍꯦꯛ ꯊꯦꯡꯅꯕ ꯃꯤꯀꯨꯞꯇꯨꯗ ꯑꯩꯅ ꯃꯥꯕꯨ ꯅꯨꯡꯁꯤꯈꯤ ꯊꯋꯥꯏꯗꯒꯤ ꯍꯦꯟꯅ ꯂꯨꯅ ꯈꯟꯖꯈꯤ ꯃꯥꯒꯤ ꯐꯖꯕꯁꯨ ꯆꯥꯡꯗꯝꯅꯤꯡꯉꯥꯏ ꯂꯩꯔꯣꯏ ꯃꯥꯂꯦꯝ ꯑꯁꯤꯗ ꯃꯥꯗꯒꯤ ꯍꯥꯏꯗꯤ ꯃꯉꯣꯟꯗꯒꯤ ꯍꯦꯟꯅ ꯐꯖꯕ ꯂꯩꯔꯝꯃꯣꯏ ꯑꯩꯒꯤ ꯃꯤꯠ ꯑꯁꯤꯅꯗꯤ ꯑꯗꯨꯒ ꯑꯩꯅ ꯃꯥ ꯅꯨꯡꯁꯤꯕꯁꯦ ꯀꯔꯝꯅ ꯅꯨꯡꯁꯤꯕꯅꯣꯁꯨ ꯃꯦꯟ ꯇꯥꯍꯧꯗ꯭ꯔꯦ Hanjin hanjin hayrabashu nungsinafamda Tamoyni penna naydırınım loy fatı Hanjin hanjin saykarsu fajabanamgi Changam baling